ꯀꯣꯠꯄꯒꯤꯗꯣ꯫ ꯍꯦꯜꯂꯣ ꯐ꯭ꯔꯦꯟꯁ ꯃꯌꯥꯝ, ꯉꯁꯤꯒꯤ ꯕ꯭ꯂꯣꯒꯁꯦ ꯑꯇꯩ ꯀꯩꯁꯨ ꯅꯠꯇꯦ, ꯑꯩꯈꯣꯏꯒꯤ ꯏꯆꯟꯅꯨꯄꯤ ꯑꯃ ꯁꯤꯜꯚꯔꯗ ꯊꯥꯖꯈꯤꯕ ꯑꯗꯨꯒꯤ ꯂꯧꯈꯠꯄꯅꯦꯕꯀꯣ, ꯑꯗꯨꯃꯥꯏꯒꯤ ꯕ꯭ꯂꯣꯒꯅꯤ꯫ ꯑꯗꯣ ꯌꯥꯝ ꯀꯨꯏꯅꯗꯤ ꯑꯩ ꯃꯃꯥꯡꯒꯤ ꯚꯤꯗꯤꯑꯣꯗꯤ ꯂꯧꯖꯗꯦ, ꯑꯗꯣ ꯃꯌꯥꯝꯅ ꯀꯃꯥꯏꯅ ꯇꯧꯔꯤꯅꯣ ꯍꯥꯏꯗꯣ꯫ ꯐꯝꯐꯝꯁꯦ ꯌꯥꯝꯅ ꯆꯤꯟꯕꯅꯤꯅ ꯑꯩꯈꯣꯏ ꯃꯅꯤꯡꯂꯣꯝꯒꯤ ꯁꯥꯏꯠꯇ ꯑꯩꯈꯣꯏꯒꯤ ꯂꯩꯀꯥꯏꯒꯤ ꯃꯤ ꯇꯧꯔꯒ ꯄꯨꯟꯅ ꯐꯝꯃꯦ꯫ ꯀꯦꯃꯦꯔꯥꯃꯦꯟ ꯌꯥꯝ ꯀꯞꯇꯦ ꯌꯦꯡꯉꯨꯅꯦ꯫ ꯀꯞꯇ ꯑꯗꯨꯗꯒꯤ ꯁꯤꯅ ꯆꯤꯡꯗꯣꯡ ꯂꯩꯀꯥꯏꯒꯤ ꯏꯆꯟꯅꯨꯄꯤꯅꯤ, ꯃꯥꯁꯨ ꯌꯥꯎꯔꯦ ꯂꯧꯈꯠꯄꯁꯦ꯫ ꯑꯩꯈꯣꯏꯒꯤ ꯄꯣꯠꯆꯩꯁꯤꯡꯅ ꯌꯥꯝꯗ꯭ꯔꯥ, ꯒꯤꯐꯇꯒꯤ ꯀꯕꯣꯛꯇꯒꯤ ꯌꯥꯝꯗ꯭ꯔꯥ ꯄꯦꯀꯦꯠꯁꯤꯡꯁꯦ ꯃꯌꯥꯝ꯫ ꯑꯗꯣ ꯍꯧꯖꯤꯛ ꯑꯩꯈꯣꯏ ꯆꯥꯕꯒꯤ ꯃꯇꯝ ꯌꯧꯔꯦ, ꯆꯥꯕꯒꯤ ꯐꯝꯅꯔꯤ꯫ ꯑꯥꯗ ꯐꯝꯂꯤꯕ ꯅꯨꯄꯤꯁꯦ ꯃꯧꯅꯦꯕꯀꯣ, ꯑꯉꯧꯕ ꯕ꯭ꯂꯥꯎꯁ ꯂꯤꯠꯄꯁꯦ꯫ ꯑꯗꯣ ꯑꯩꯅ ꯏꯅꯥꯎꯅꯨꯄꯤ ꯑꯇꯣꯝꯕꯤꯗ ꯍꯥꯏꯔꯦ, ꯑꯩꯒꯤ ꯐꯝꯅꯅꯕꯒꯤ ꯄꯦꯄꯔꯗꯣ ꯄꯨꯔꯛꯑꯣ ꯍꯥꯏꯅ꯫ ꯃꯌꯥꯝꯁꯦ ꯆꯥꯔꯤ, ꯑꯗꯣ ꯑꯩꯅ ꯚꯤꯗꯤꯑꯣ ꯂꯧꯔꯤꯅꯤ ꯆꯥ ꯆꯥꯅ꯫ ꯌꯦꯡꯉꯣ, ꯃꯥ ꯄꯨꯔ ꯂꯥꯛꯑꯦ꯫ ꯃꯣꯏꯒꯤ ꯃꯗꯨꯗ ꯉꯥ ꯊꯣꯡꯕꯅꯦ, ꯑꯃꯦꯠꯄꯤꯅꯦ, ꯁꯤꯡꯖꯨꯅꯦ ꯌꯥꯎꯔꯦ, ꯌꯥꯝ ꯍꯥꯎꯅꯁꯨ ꯇꯧꯔꯦ꯫ ꯃꯥꯁꯤꯒ ꯅꯣꯛꯏꯅꯦꯕꯀꯣ, ꯐꯝꯐꯝꯒꯤꯗꯃꯛꯇ ꯂꯥꯛꯑꯣ ꯍꯥꯏ, ꯃꯥꯏꯀꯩꯗ ꯂꯥꯛꯇ ꯀꯥꯇꯨꯀ ꯀꯥꯔꯟꯒ ꯂꯥꯛꯑꯦ ꯍꯥꯏꯅ꯫ ꯑꯗꯨꯒꯤ ꯃꯥ ꯀꯟꯅ ꯅꯣꯛꯏ꯫ ꯁꯤꯗ ꯂꯩꯔꯦ, ꯏꯅꯥꯛꯇ ꯏꯆꯥꯅꯨꯄꯤ ꯂꯩ, ꯃꯥꯁꯨ ꯇꯣꯜꯂꯤ, ꯃꯥꯁꯨ ꯆꯥꯂꯨꯛ ꯑꯃ ꯂꯧꯔꯤꯅꯦꯕ ꯇꯣꯉꯥꯟꯕ, ꯆꯥꯁꯨ ꯆꯥꯔꯤ ꯃꯥ꯫ ꯑꯗꯣ ꯃꯌꯥꯝ ꯆꯥꯅꯔꯤ꯫ ꯑꯗꯣ ꯆꯥꯕꯁꯦ, ꯆꯥꯕ ꯆꯥ ꯆꯥꯅ ꯀꯦꯃꯦꯔꯥꯁꯦ ꯄꯥꯏ, ꯑꯣꯟꯊꯣꯛꯄꯗꯤ ꯋꯥꯅ ꯄꯥꯏꯈ꯭ꯔꯕꯅꯦꯕ ꯀꯦꯃꯦꯔꯥꯁꯦ꯫ ꯍꯧꯖꯤꯛ ꯏꯅꯥꯎꯅꯨꯄꯤꯅ ꯂꯧꯔꯤꯅꯦꯕ ꯁꯤꯒꯤ ꯚꯤꯗꯤꯑꯣ ꯃꯇꯦꯛꯁꯦ꯫ ꯌꯦꯡꯉꯨ ꯃꯌꯥꯝ, ꯑꯈꯪꯕ ꯌꯥꯎꯔꯗꯤ ꯃꯌꯥꯝ ꯑꯗꯨꯝ ꯀꯃꯦꯟꯗ ꯍꯥꯏꯕꯤꯔꯝꯃꯨ꯫ ꯁꯛ ꯈꯪꯅꯕ ꯌꯥꯎꯕ꯭ꯔꯥ ꯌꯦꯡꯉꯨ, ꯃꯨꯟ ꯃꯨꯟꯅ ꯌꯦꯡꯉꯣ꯫ ꯑꯩꯁꯨ ꯀꯟꯅ ꯁꯥꯏꯠꯇ ꯊꯤꯠꯂꯤ꯫ ꯃꯣꯏꯁꯦ ꯀꯩꯅꯣ ꯃꯊꯛꯇ ꯆꯥꯕꯅꯦꯕ, ꯗꯣꯂꯥꯏ ꯃꯊꯛꯇꯅꯦꯕꯀꯣ꯫ ꯑꯗꯨꯗꯨꯅ ꯑꯩ ꯀꯟꯅ ꯊꯤꯠꯂꯤ, ꯏꯆꯥꯅꯨꯄꯤꯁꯨ ꯀꯟꯅ ꯄꯤꯖꯔꯤ꯫ ꯃꯥ ꯀꯟꯅ ꯑꯩꯒꯤ ꯚꯤꯗꯤꯑꯣꯁꯦ ꯂꯧꯅ ꯂꯩꯔꯦ, ꯑꯩꯅ ꯂꯧꯅ ꯂꯧꯅ ꯃꯥ ꯂꯧ ꯂꯩꯔꯦꯕ꯫ ꯑꯗꯣ ꯆꯥꯕ ꯂꯣꯏꯅ ꯃꯈꯥꯗ ꯀꯨꯝꯊꯗꯅ ꯄꯣꯊꯥꯅꯔꯤ ꯌꯦꯡꯉꯨ ꯇꯨ꯫ ꯃꯌꯥꯝ ꯄꯣꯊꯥꯅꯔꯤ ꯆꯥꯕ ꯂꯣꯏꯅ꯫ ꯑꯩꯈꯣꯏꯁꯨ ꯑꯉꯥꯡ ꯐꯝꯃꯤꯁꯤꯅ ꯑꯩꯒꯤ ꯍꯦꯛ ꯏꯆꯟꯅꯨꯄꯤꯅꯤ꯫ ꯑꯉꯥꯡꯁꯤꯅ ꯑꯩꯈꯣꯏ ꯂꯧꯈꯠꯂꯤꯕ ꯏꯆꯟꯅꯨꯄꯤꯗꯨꯒꯤ ꯃꯆꯥꯅꯤ꯫ ꯑꯩꯈꯣꯏ ꯏꯆꯟꯅꯨꯄꯤꯗꯨꯁꯨ ꯃꯥ ꯆꯥꯛꯀꯧꯕꯗꯒꯤ ꯂꯧꯈꯠꯄꯁꯦ ꯌꯥꯎꯖꯕꯅꯤ꯫ ꯂꯧꯈꯠꯂꯤ ꯏꯃꯨꯡꯁꯤꯅ ꯑꯩꯈꯣꯏꯒꯤ ꯃꯃꯣ ꯌꯥꯏꯃ ꯊꯣꯛꯏ, ꯑꯩꯒꯤ ꯏꯆꯟꯅꯨꯄꯤꯒꯤꯅ ꯃꯥꯝꯇꯣꯟ ꯊꯣꯛꯏꯕꯀꯣ꯫ ꯁꯤꯗ ꯂꯩꯔꯦ ꯗꯃꯥꯟꯒ ꯃꯧꯄꯥ꯫ ꯆꯥꯕ ꯂꯣꯏꯅ ꯂꯣꯏꯅ ꯈꯣꯠꯅ ꯂꯥꯛꯑꯦ꯫ ꯑꯩꯅ ꯄꯥꯏꯕ ꯋꯥꯅ ꯏꯆꯟꯅꯨꯄꯤꯗꯨꯅ ꯄꯥꯏꯔꯦ꯫ ꯃꯁꯤ ꯆꯤꯡꯗꯣꯡ ꯂꯩꯀꯥꯏꯅꯤ꯫ ꯁꯤꯗ ꯏꯆꯟꯅꯨꯄꯤꯁꯤ ꯆꯠꯈ꯭ꯔꯦ꯫ ꯃꯥ ꯆꯠꯈꯤꯕꯗ ꯌꯥꯝ ꯅꯨꯡꯉꯥꯏꯇꯦ, ꯏꯆꯤꯛ ꯆꯤꯛꯑꯦ꯫ ꯃꯥꯅ ꯀꯦꯃꯦꯔꯥꯃꯦꯟꯁꯦ ꯄꯥꯏꯔꯦ, ꯑꯩ ꯃꯍꯨꯠꯇ ꯀꯥꯟꯅꯗꯦ ꯍꯧꯖꯤꯛ꯫ ꯂꯩꯁꯥꯕꯤꯒꯤ ꯄꯣꯠ ꯆꯩꯁꯨ ꯐꯪꯉꯤ, ꯎꯗ꯭ꯔꯣ? ꯑꯩꯈꯣꯏꯁꯦ ꯀꯥꯟꯅꯕꯒꯤ ꯀꯥꯟꯅꯕ ꯉꯥꯛꯇꯅꯦ꯫ ꯆꯥ ꯂꯣꯏꯅ ꯍꯜꯂꯦ꯫ ꯁꯦ, ꯒꯤꯐꯠ ꯑꯩꯈꯣꯏꯒꯤ꯫ ꯋꯦꯗꯔꯁꯤꯒ꯫ ꯍꯣꯔꯦꯟ ꯌꯨꯝꯗ ꯆꯠꯂꯒ ꯑꯟꯕꯣꯛꯁꯤꯡ ꯇꯧꯔꯨꯔꯒꯦ꯫ ꯉꯁꯤꯗꯤ ꯑꯩꯒꯤ ꯕ꯭ꯂꯣꯒ ꯑꯃ ꯊꯣꯏꯕꯤꯅ ꯐꯖꯅ ꯁꯦꯝꯕꯤꯔꯦ꯫ ꯇꯨ, ꯇꯨ, ꯇꯨ꯫ ꯑꯩꯁꯨ ꯂꯩꯁꯥꯕꯤꯅꯤ꯫ ꯀꯟꯅ ꯂꯩꯁꯥꯕꯤ ꯑꯣꯏꯔꯦ ꯑꯩ꯫ ꯅꯤꯉꯣꯜꯒꯤ ꯃꯆꯥ ꯃꯁꯨ ꯃꯌꯥꯝ꯫ ꯑꯁ, ꯈꯨꯐꯖ ꯑꯃ꯫ ꯑꯗꯣ ꯍꯧꯖꯤꯛ ꯑꯩꯈꯣꯏ ꯌꯨꯝ ꯌꯧꯔꯦ, ꯑꯟꯕꯣꯛꯁꯤꯡ ꯇꯧꯗꯣꯏꯅꯤ ꯒꯤꯐ ꯃꯌꯥꯝꯁꯤꯡꯁꯦ꯫ ꯏꯆꯥꯅꯨꯄꯤ ꯑꯇꯣꯝꯕꯤꯒ ꯏꯆꯟꯅꯨꯄꯤꯒ ꯒꯤꯐꯁꯤꯡꯁꯦ ꯃꯣꯏ ꯑꯅꯤꯇꯪꯅ ꯑꯟꯕꯣꯛꯁꯤꯡ ꯇꯧꯗꯣꯏꯅꯤ꯫ ꯑꯗ ꯃꯥꯅ ꯍꯧꯖꯤꯛ ꯀꯟꯊꯣꯛꯇꯣꯏ ꯀꯩ ꯀꯩꯅꯣ ꯍꯥꯏꯗꯣ ꯃꯌꯥꯝ ꯌꯦꯡꯃꯤꯟꯅꯁꯦꯕꯀꯣ꯫ ꯃꯁꯤ, ꯁꯤ, ꯁꯤ꯫ ꯄ꯭ꯂꯦꯠ ꯑꯝꯇꯪꯗꯅꯤꯅꯦ ꯃꯥꯁꯨ꯫ ꯄ꯭ꯂꯦꯠ ꯑꯃꯒ ꯐꯖꯔꯦꯗ, ꯌꯥꯔꯦ꯫ ꯆꯞ ꯃꯥꯟꯅꯕ꯭ꯔꯥ ꯌꯦꯡꯉꯦꯀꯣ꯫ ꯆꯞ ꯂꯣꯏ ꯍꯥꯡꯗꯣꯛꯑꯣ꯫ ꯈꯤꯂꯤ ꯆꯥꯎꯔꯦ ꯍꯥꯏꯕꯅꯦ, ꯈꯤꯂꯤꯗꯒꯤ ꯊꯝꯃꯣꯏ꯫ ꯊꯣꯏꯕꯤ ꯂꯥꯈ 2 ꯐꯪꯉꯛꯄꯅꯤ꯫ ꯍꯥ? ꯂꯥꯈ 2 ꯐꯪꯉꯛꯄꯅꯤ ꯊꯣꯏꯕꯤꯒꯤ꯫ ꯒꯤꯐꯂꯣ? ꯑꯍꯥꯟꯕ ꯅꯠꯇꯦ꯫ ꯑꯩꯈꯣꯏ ꯃꯥꯃꯣ ꯄꯤꯔꯝꯃꯤꯗꯨꯗꯤ꯫ ꯆꯞ ꯃꯥꯟꯅ ꯃꯥꯜꯂꯦ꯫ ꯆꯞ ꯃꯥꯟꯅꯩ꯫ ꯆꯞ ꯃꯥꯟꯅꯩ꯫ ꯂꯣꯏ ꯍꯥꯡꯗꯣꯛꯑꯣ꯫ ꯂꯣꯏ ꯍꯥꯡꯗꯣꯛꯑꯣ꯫ ꯇꯥꯃꯣ, ꯀꯩꯅꯣ ꯌꯥꯎꯔꯛꯇꯦ꯫ ꯀꯣꯠꯄꯒꯤꯗꯣ꯫ ꯑꯣ, ꯑꯩꯒꯤ ꯃꯆꯥꯅꯨꯄꯤ꯫ ꯌꯥꯝꯃꯦ, ꯌꯥꯝꯃꯦ꯫ ꯀꯕꯣꯛ ꯂꯥꯡ ꯀꯗꯥꯏ? ꯀꯕꯣꯛ ꯂꯥꯡ ꯃꯌꯥꯝꯁꯤꯗꯤ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ, ꯃꯥꯄꯟ, 10, 11꯫ ꯑꯩꯒꯤꯗꯨꯒ ꯄꯦꯀꯦꯠ ꯑꯅꯤ, 12꯫ ꯏꯃꯥ, ꯗꯣꯈꯤꯅꯥꯗꯤ ꯀꯌꯥꯝ ꯀꯌꯥꯝ ꯌꯥꯝ ꯇꯧꯔꯦ? ꯃꯤꯁꯇ꯭ꯔꯤꯁꯦ ꯑꯥꯏꯇꯦꯝ ꯑꯝꯇꯪ ꯊꯨꯒꯥꯏꯗꯣꯏꯅꯦꯕ, ꯈꯪꯉꯕ? ꯀꯩꯅꯣ? ꯁꯤꯁꯦ ꯊꯝꯈ꯭ꯔꯒꯦ꯫ ꯑꯩ ꯁꯤ ꯀ꯭ꯋꯥ ꯄꯤꯒꯦ꯫ ꯀ꯭ꯋꯥ ꯆꯥꯅꯤꯡꯕꯅ ꯁꯤꯗꯣꯔꯦ꯫ ꯁꯦ, ꯗꯣꯀꯤꯅꯥ ꯑꯩꯒꯤ꯫ ꯏꯃꯥ ꯏꯆꯥ ꯑꯩꯈꯣꯏ ꯑꯍꯨꯝꯒꯤ꯫ ꯏꯃꯥ ꯏꯆꯥ ꯑꯩꯈꯣꯏ ꯑꯍꯨꯝꯒꯤ꯫ ꯑꯁꯤ ꯄꯨꯂꯞꯅꯒ ꯊꯝꯃꯒ 10, 10, 20, 30, 40, 50, 60, 70, 80, ꯂꯨꯄꯥ 10 ꯑꯃ ꯏꯆꯥ ꯅꯨꯄꯤꯅ ꯑꯆꯥꯄꯣꯠ ꯆꯥꯈ꯭ꯔꯦ꯫ ꯃꯧ ꯃꯧ ꯑꯣꯏꯖꯔꯁꯨꯅꯦ, ꯂꯩꯁꯥꯕꯤꯒꯤꯅꯦ ꯄꯨꯟꯁꯤꯗ ꯑꯗꯨꯝ ꯐꯪꯉꯤ ꯑꯩꯈꯣꯏ꯫ ꯑꯍꯥꯟꯕ ꯂꯥꯏꯐ꯫ ꯃꯝꯃꯦ꯫ ꯃꯝꯃꯣꯏ, ꯎꯗꯣꯏꯅꯤ꯫ ꯃꯤꯁꯇꯤ, ꯑꯥꯏꯇꯦꯝ ꯑꯝꯇꯪ ꯊꯨꯒꯥꯏꯔꯣ, ꯌꯦꯡꯁꯤ ꯆꯥꯁꯤ꯫ ꯊꯨꯒꯥꯏꯔꯣ ꯑꯗꯨꯒ꯫ ꯁꯦ, ꯁꯦ, ꯁꯦ꯫ ꯑꯁꯤ ꯀꯕꯣꯛ ꯃꯌꯥꯝꯁꯤꯡꯁꯦ, ꯁꯤꯁꯦ ꯂꯣꯏ ꯂꯧꯊꯣꯛꯑꯒ ꯌꯦꯟꯊꯣꯛꯅꯗꯣꯏꯅꯤ꯫ ꯃꯣꯏꯗꯁꯨ ꯈꯔ ꯄꯤꯈꯤꯗꯣꯏꯅꯤ, ꯑꯩꯅꯁꯨ ꯈꯔ ꯑꯁꯤ ꯃꯤ ꯑꯅꯤꯒꯤ ꯂꯧꯍꯧꯗꯣꯏꯅꯦꯕꯀꯣ꯫ ꯁꯔꯨꯛꯅꯤ꯫ ꯂꯣꯏ ꯂꯧꯊꯣꯛꯇꯣꯏꯅꯤ꯫ ꯌꯥꯝꯃꯦ ꯀꯕꯣꯛ ꯌꯥꯝꯕꯁꯦ, ꯌꯥꯝ ꯁꯥꯊꯤꯅꯁꯨ ꯌꯥꯝꯅ ꯐꯪꯉꯦ꯫ ꯃꯤ ꯌꯥꯝꯕꯅꯤꯅ ꯏꯆꯥ ꯏꯁꯨꯗꯩ ꯀꯩꯗꯒꯤ ꯌꯣꯡꯅꯥꯎ ꯃꯄꯤꯒ ꯂꯣꯏ ꯆꯠꯂꯕꯅꯤꯅ ꯌꯥꯝꯅ ꯐꯪꯉꯦ꯫ ꯃꯤꯁꯇ꯭ꯔꯤꯁꯦ ꯑꯥꯏꯇꯦꯝ ꯑꯝꯇꯪ ꯊꯨꯒꯥꯏꯁꯦ ꯍꯥꯏꯅꯩꯅꯦ꯫ ꯑꯍꯨꯝꯇꯪ ꯌꯥꯎ ꯂꯩꯔꯝꯃꯦ꯫ ꯑꯁꯤꯒꯁꯨ ꯅꯣꯛꯑꯦ ꯑꯩꯈꯣꯏ ꯑꯅꯤ ꯆꯪꯗꯅ꯫ ꯃꯤꯁꯇ꯭ꯔꯤ ꯑꯍꯥꯎꯕꯗꯁꯨ ꯌꯥꯎꯗꯅ ꯍꯥꯏꯅ꯫ ꯑꯁꯤꯒꯤ ꯃꯤꯁꯇꯤ ꯄꯥꯟꯁꯤꯅ ꯃꯣꯏ ꯂꯩꯁꯥꯕꯤꯒꯤ ꯒꯤꯐꯇ ꯌꯥꯎꯕꯅꯦꯕꯀꯣ꯫ ꯑꯗꯣ ꯑꯃ ꯀꯛꯊꯣꯛꯑꯒ ꯑꯩꯈꯣꯏ ꯆꯥꯗꯣꯏꯅꯦ꯫ ꯁꯦ, ꯁꯦ, ꯂꯣ, ꯁꯦ, ꯆꯥꯁꯦ꯫ ꯆꯥꯕ ꯌꯦꯡꯅꯔꯤꯅꯦꯕꯀꯣ꯫ ꯏꯆꯟꯅꯨꯄꯤꯅ ꯑꯃ ꯇꯧꯕꯤꯔꯒꯦ ꯍꯥꯏꯅ, ꯐꯔꯦ, ꯄꯨꯊꯣꯔꯛꯑꯣ꯫ ꯑꯩꯈꯣꯏꯅꯤ ꯌꯦꯟꯅꯔ ꯆꯥꯁꯤ꯫ ꯃꯆꯪ ꯁꯨꯕ ꯃꯆꯪ ꯂꯣꯏ ꯁꯨꯏ꯫ ꯍꯥꯎꯁꯨ ꯍꯥꯎꯋꯤ ꯌꯥꯝꯅ꯫ ꯌꯦꯡꯉꯨꯀꯣ, ꯐꯖꯗ꯭ꯔꯥ? ꯃꯆꯪ ꯂꯣꯏ ꯁꯨꯅꯕ ꯍꯥꯞꯄꯦ꯫ ꯃꯣꯏꯒꯤ ꯂꯩꯁꯥꯕꯤ ꯒꯤꯐꯇꯁꯨ ꯌꯥꯎꯕꯅꯦ꯫ ꯑꯩꯈꯣꯏꯅꯤ ꯇꯪꯈꯥꯏ꯫ ꯑꯗꯣ ꯄ꯭ꯔꯦꯁꯤꯒ ꯌꯦꯟꯊꯣꯛꯅꯔꯦ ꯃꯥꯒꯤ ꯃꯥꯒꯤ ꯍꯥꯏꯅ꯫ ꯃꯣꯏꯅ ꯆꯤꯡꯗꯣꯡ ꯂꯩꯀꯥꯏꯗ ꯄꯨꯔ ꯆꯠꯇꯣꯏꯅꯤꯅ ꯃꯣꯏꯅ ꯈꯔ ꯌꯥꯝ ꯄꯤꯕꯤꯔꯦ, ꯑꯩꯅ ꯈꯔ ꯂꯧꯋꯦ꯫ ꯕꯨꯖꯤꯌꯥꯁꯤꯅ ꯌꯥꯝ ꯌꯥꯝ, ꯕꯨꯖꯤꯌꯥꯁꯤ ꯃꯌꯥꯝ ꯌꯥꯝꯃꯦ, ꯑꯉꯥꯡꯁꯤꯡꯅ ꯂꯣꯏ ꯆꯥꯈ꯭ꯔꯦ꯫ ꯃꯤꯁꯇꯤꯁꯨ ꯃꯣꯏ ꯃꯣꯏꯒꯤ ꯑꯉꯥꯡ ꯃꯔꯤ ꯃꯉꯥ ꯂꯩꯕꯅꯤꯅ ꯃꯣꯏ ꯃꯣꯏꯒꯤ ꯁꯔꯨꯛꯁꯤꯡꯗꯣ ꯄꯤꯖꯔꯦ꯫ ꯑꯩꯈꯣꯏ ꯑꯩꯈꯣꯏ ꯁꯔꯨꯛꯇꯨꯅꯦꯕꯀꯣ꯫ ꯑꯗꯨꯃꯥꯏꯅ ꯌꯦꯟꯊꯣꯛꯅꯔꯦ꯫ ꯔꯥꯎꯟꯗ ꯊꯝꯃꯗꯤ ꯃꯍꯤ ꯉꯥꯛꯇ ꯆꯦꯜꯂꯤꯗꯅꯀꯣ꯫ ꯂꯣꯏ ꯍꯩꯗꯣꯛꯑꯦ꯫ ꯍꯩꯗꯣꯛꯑꯒ ꯑꯗꯨꯗꯒꯤ ꯏꯆꯟꯅꯨꯄꯤꯅ ꯆꯦꯜꯂꯤꯅꯦꯕ, ꯑꯩ ꯏꯆꯟꯅꯨꯄꯤꯅ꯫ ꯑꯗꯨꯗꯤ ꯑꯩꯅ ꯍꯩꯗꯣꯛꯑꯣ, ꯅꯪꯅꯁꯨ ꯈꯔ ꯄꯨꯔꯣ, ꯑꯗꯒꯤ ꯃꯤꯁꯇ꯭ꯔꯤꯁꯤꯡꯁꯤꯅ ꯐ꯭ꯔꯤꯖ ꯃꯅꯨꯡꯗ ꯊꯝꯕꯒꯤꯅ꯫ ꯌꯥꯝꯃꯦ ꯀꯕꯣꯛ ꯃꯌꯥꯝꯁꯤꯡꯁꯦ꯫ ꯃꯤ ꯌꯥꯝꯕꯩ ꯀꯥꯟꯅꯕ ꯍꯥꯏꯁꯦ ꯁꯤꯒꯨꯝꯕꯁꯦ꯫ ꯃꯤꯅ ꯇꯥꯔꯗꯤ ꯅꯨꯡꯁꯤꯔꯣꯏꯀꯣ ꯑꯩꯈꯣꯏꯁꯦ꯫ ꯌꯥꯝꯗ꯭ꯔꯥ? ꯁꯤꯗꯩꯁꯨ ꯈꯥꯏꯗꯣꯛꯑꯒ ꯃꯣꯏ ꯆꯥꯈ꯭ꯔꯕꯅꯦꯕ꯫ ꯑꯗꯨꯃꯥꯏꯅ ꯇꯧꯗꯅ ꯌꯦꯟꯊꯣꯛꯑꯦ꯫ ꯄ꯭ꯔꯦꯁꯤꯒ ꯂꯣꯏ ꯌꯦꯟꯊꯣꯛꯅꯔꯦ꯫ ꯌꯥꯝ ꯈꯨꯌꯥꯝꯁꯦ ꯌꯦꯡꯉꯨꯁꯦ ꯃꯌꯥꯝ꯫ ꯅꯤꯅꯤ ꯍꯨꯝꯅꯤ ꯆꯥꯝ ꯐꯪꯕꯗꯣ ꯑꯣꯏ ꯌꯥꯔꯝꯗ꯭ꯔꯣꯕꯅꯦ ꯃꯈꯣꯏꯒꯤ ꯈꯨꯌꯥꯝꯁꯦ ꯎꯗ꯭ꯔꯥ ꯃꯌꯥꯝꯁꯤꯡꯗ꯫ ꯁꯤ ꯑꯩꯒꯤ꯫ ꯁꯤ ꯅꯣꯏꯒꯤ꯫ ꯏꯃꯥ, ꯑꯗꯨꯃꯥꯏꯅ ꯆꯤꯟꯕ ꯍꯩꯇ꯭ꯔꯥ?